ꯃ꯭ꯌꯥꯟꯃꯥꯔꯗ ꯂꯩꯔꯤꯕ 𝗘𝗧𝗛𝗛𝗡 ꯑꯃꯠꯇ ꯑꯣꯏꯅ ꯄꯨꯟꯁꯤꯟꯕꯒ ꯂꯣꯏꯅꯅ ꯃꯈꯣꯏꯕꯨ ꯉꯥꯛꯂꯧ ꯄꯤꯅꯕꯒꯤ ꯄꯥꯟꯗꯝꯗ ꯃ꯭ꯌꯥꯟꯃꯥꯔ ꯃꯤꯖꯣ ꯑꯣꯔꯒꯅꯥꯏꯖꯦꯁꯟ (MMO) ꯀꯧꯕ ꯑꯃ ꯁꯦꯝꯈ꯭ꯔꯦ꯫ ꯃꯁꯤꯒ ꯂꯣꯏꯅꯅ ꯍꯥꯏꯔꯤꯕ ꯑꯅꯧꯕ ꯑꯣꯔꯒꯅꯥꯏꯖꯦꯁꯟ ꯑꯁꯤꯒꯤ ꯑꯣꯏꯕ ꯅꯨꯃꯤꯠ ꯍꯨꯝꯅꯤ ꯆꯨꯞꯅ ꯆꯠꯊꯔꯛꯈꯤꯕ ꯀꯟꯐꯔꯦꯟꯁ ꯉꯁꯤ ꯃꯤꯖꯣꯔꯥꯝꯒꯤ ꯑꯥꯏꯖꯣꯜꯗ ꯂꯩꯕ ꯁꯦꯟꯇ꯭ꯔꯦꯜ YMA ꯍꯣꯜꯗ ꯂꯣꯏꯁꯤꯟꯈ꯭ꯔꯦ꯫ ꯍꯥꯏꯔꯤꯕ ꯀꯟꯐꯔꯦꯟꯁ ꯑꯁꯤꯗ ꯌꯨꯅꯥꯏꯇꯦꯗ ꯁ꯭ꯇꯦꯠꯇꯒꯤ ꯖꯣ ꯀꯝꯃ꯭ꯌꯨꯅꯤꯇꯤꯗꯒꯤ ꯃꯤꯑꯣꯏ 2, ꯃ꯭ꯌꯥꯟꯃꯥꯔꯗꯒꯤ ꯖꯣ ꯃꯤꯍꯨꯠꯁꯤꯡ ꯌꯥꯎꯅ ꯄꯨꯟꯅ ꯃꯤꯑꯣꯏ 60 ꯔꯣꯝꯅ ꯁꯔꯨꯛ ꯌꯥꯈꯤ꯫ ꯅꯨꯃꯤꯠ ꯍꯨꯝꯅꯤ ꯆꯨꯞꯅ ꯆꯠꯊꯈꯤꯕ ꯀꯟꯐꯔꯦꯟꯁ ꯑꯗꯨꯗ ꯁꯔꯨꯛ ꯌꯥꯈꯤꯕ ꯗꯦꯂꯤꯒꯦꯠꯁꯤꯡ ꯑꯗꯨꯒꯤ ꯃꯅꯨꯡꯗ ꯃꯤꯑꯣꯏ ꯈꯔꯗꯤ ꯈꯨꯠꯂꯥꯏ ꯄꯥꯏꯕ ꯂꯥꯜꯍꯧꯂꯨꯞ ꯈꯔꯒ ꯁꯝꯅꯕ ꯃꯤꯑꯣꯏꯁꯤꯡ ꯌꯥꯎꯈꯤ ꯍꯥꯏꯕꯅ ꯃꯔꯝ ꯑꯣꯏꯔꯒ ꯀꯟꯐꯔꯦꯟꯁ ꯑꯁꯤꯒꯤ ꯃꯇꯥꯡꯗ ꯑꯆꯧꯕ ꯋꯥꯍꯪ ꯑꯃ ꯊꯣꯛꯂꯛꯂꯤ꯫ ꯀꯟꯐꯔꯦꯟꯁ ꯑꯗꯨꯗ ꯁꯔꯨꯛ ꯌꯥꯕ ꯂꯥꯛꯈꯤꯕ ꯗꯦꯂꯤꯒꯦꯠ 30ꯗꯤ ꯑꯥꯏꯖꯣꯜꯒꯤ ꯁꯤꯅꯣꯏꯗ ꯀꯟꯐꯔꯦꯟꯁ ꯁꯦꯟꯇꯔꯗ ꯂꯩꯈꯤ, ꯑꯗꯨꯒ ꯑꯇꯩ ꯑꯇꯣꯞꯄ ꯂꯦꯝꯍꯧꯔꯤꯕ ꯗꯦꯂꯤꯒꯦꯠꯁꯤꯡ ꯑꯗꯨꯅ ꯇꯣꯉꯥꯟ ꯇꯣꯉꯥꯟꯕ ꯑꯇꯣꯞꯄ ꯃꯐꯝꯁꯤꯡꯗ ꯂꯩꯅꯈꯤ ꯍꯥꯏꯅ ꯅꯣꯔꯊ ꯏꯁ ꯅ꯭ꯌꯨꯇꯚꯤꯅ ꯐꯪꯕ ꯑꯋꯥꯡꯕ ꯊꯥꯛꯀꯤ ꯊꯥꯖꯕ ꯌꯥꯎꯕ ꯄꯥꯎꯒꯤ ꯂꯤꯈꯨꯟ ꯑꯃꯅ ꯍꯥꯏꯔꯤ꯫ ꯀꯟꯐꯔꯦꯟꯁ ꯑꯗꯨꯗ ꯃ꯭ꯌꯥꯟꯃꯥꯔꯗ ꯂꯩꯕ ꯖꯣꯁꯤꯡꯅ ꯈꯨꯟꯗꯥꯕ ꯈꯨꯡꯒꯪꯁꯤꯡ ꯃꯔꯨꯑꯣꯏꯅ ꯇꯍꯥꯟ, ꯈꯥꯝꯄꯥꯠ, ꯃꯣꯍꯦꯂꯥ, ꯁ꯭ꯇꯥꯋꯥꯝ, ꯁꯥꯏꯟꯃꯤꯌꯣ, ꯕꯨꯠꯋꯥꯛ, ꯁꯦꯒꯤ, ꯖꯣꯃꯨꯟ, ꯈ꯭ꯋꯥꯎꯄꯥꯎꯆꯤꯞ, ꯌꯥꯡꯒꯨꯟ, ꯀꯅꯥꯟ, ꯆꯦꯡꯒꯜꯖꯣꯜ, ꯇꯨꯏꯉꯣ ꯑꯃꯗꯤ ꯇꯨꯏꯕꯥꯔꯅꯆꯤꯡꯕ ꯁꯤꯡꯗꯒꯤ ꯂꯥꯛꯄ ꯗꯦꯂꯤꯒꯦꯠꯁꯤꯡꯅ ꯁꯔꯨꯛ ꯌꯥꯈꯤ꯫ ꯀꯟꯐꯔꯦꯟꯁ ꯑꯗꯨꯗ ꯃꯔꯨꯑꯣꯏꯅ ꯅꯧꯅ ꯁꯦꯝꯈꯤꯕ ꯃ꯭ꯌꯥꯟꯃꯥꯔ ꯃꯤꯖꯣ ꯑꯣꯔꯒꯅꯥꯏꯖꯦꯁꯟ (MMO) ꯑꯁꯤꯕꯨ ꯃꯄꯥꯡꯒꯜ ꯀꯟꯈꯠꯍꯟꯕ ꯑꯃꯗꯤ ꯑꯣꯔꯒꯅꯥꯏꯖꯦꯁꯟ ꯑꯁꯤꯒꯤ ꯑꯣꯄꯔꯦꯁꯅꯦꯜ ꯐ꯭ꯔꯦꯝꯋꯥꯔꯛꯁꯤꯡ ꯁꯦꯝꯕꯅ ꯃꯔꯨꯑꯣꯏꯅ ꯈꯟꯅꯈꯤ ꯍꯥꯏꯔꯤ꯫ ꯄꯟꯕ ꯌꯥꯏ ꯃꯗꯨꯗꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯑꯁꯥꯝ ꯔꯥꯏꯐꯜꯁ ꯌꯥꯎꯅ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯁꯤꯡꯗ ꯃꯔꯝ ꯆꯥꯗꯅ ꯏꯟꯗꯤꯌꯥꯔꯣꯝꯗ ꯃꯤꯇꯣꯞ ꯆꯪꯂꯛꯄ ꯊꯤꯡꯅꯕ ꯑꯀꯟꯕ ꯄꯥꯎꯇꯥꯛ ꯄꯤꯗꯨꯅ ꯂꯩꯔꯤꯕꯅꯤ꯫ ꯃꯁꯤꯒꯤ ꯃꯊꯛꯇ ꯏꯟꯗꯤꯌꯥ ꯑꯃꯗꯤ ꯃ꯭ꯌꯥꯟꯃꯥꯔ ꯑꯅꯤꯒꯤ ꯃꯔꯛꯀꯤ ꯉꯝꯈꯩ ꯄꯔꯤꯡꯗ ꯅꯤꯌꯣꯝ ꯀꯥꯏꯅ ꯉꯝꯈꯩ ꯂꯥꯟꯁꯤꯟꯗꯨꯅ ꯂꯣꯅ ꯌꯥꯗꯕ ꯃꯑꯣꯡꯗ ꯂꯣꯠꯅ ꯄꯨꯊꯣꯛ ꯄꯨꯁꯤꯟ ꯇꯧꯕꯁꯤꯡ ꯊꯤꯡꯕꯒꯤ ꯊꯕꯛꯁꯨ ꯆꯪꯁꯤꯜꯂꯤ꯫ ꯑꯁꯥꯝ ꯔꯥꯏꯐꯜꯁ ꯑꯃꯗꯤ ꯁ꯭ꯇꯦꯠ ꯐꯣꯔꯁꯁꯤꯡꯅ ꯄꯨꯟꯅ ꯉꯝꯈꯩ ꯄꯔꯤꯡꯗ ꯄꯦꯇ꯭ꯔꯣꯂꯤꯡ ꯆꯠꯄꯒꯤ ꯆꯥꯡꯁꯨ ꯀꯟꯈꯠꯂꯤꯕꯅꯤ꯫ ꯀꯟꯐꯔꯦꯟꯁ ꯑꯗꯨꯗ ꯁꯔꯨꯛ ꯌꯥꯕ ꯂꯥꯛꯈꯤꯕ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯑꯣꯏꯔꯤꯕ ꯌꯨꯅꯥꯏꯇꯦꯗ ꯁ꯭ꯇꯦꯠꯀꯤ ꯏꯟꯗꯤꯌꯥꯅꯥꯗꯒꯤ ꯆꯣꯁꯥꯡꯄꯨꯌꯥꯅ ꯍꯥꯏꯈꯤꯕꯗ ꯀꯟꯐꯔꯦꯟꯁ ꯑꯁꯤꯒꯤ ꯃꯔꯨꯑꯣꯏꯕ ꯄꯥꯟꯗꯝꯗꯤ ꯃꯇꯝ ꯀꯌꯥꯗꯒꯤ ꯃ꯭ꯌꯥꯟꯃꯥꯔꯗ ꯊꯣꯛꯂꯛꯈꯤꯕ ꯎꯪꯈꯠꯅꯕ ꯑꯁꯤꯅ ꯃ꯭ꯌꯥꯟꯃꯥꯔꯗ ꯂꯩꯔꯤꯕ ꯖꯣ-ꯏꯊꯅꯤꯛ ꯀꯝꯃ꯭ꯌꯨꯅꯤꯇꯤꯁꯤꯡ ꯑꯁꯤꯅ ꯍꯧꯖꯤꯛ ꯊꯦꯡꯅꯔꯤꯕ ꯑꯋꯥꯕ ꯀꯌꯥ ꯑꯗꯨꯕꯨ ꯈꯟꯅꯕ ꯍꯥꯏꯈꯤꯕꯅꯤ꯫ ꯃꯔꯝ ꯑꯁꯤꯅ ꯑꯁꯤꯒꯨꯝꯕ ꯇꯥꯟꯐꯝ ꯑꯁꯤꯗ ꯖꯣꯁꯤꯡꯒꯤ ꯌꯥꯏꯐꯅꯕ ꯃꯈꯣꯏꯕꯨ ꯉꯥꯛ-ꯁꯦꯟꯅꯕ ꯃꯇꯦꯡ ꯄꯥꯡꯕꯒꯤ ꯃꯇꯝ ꯑꯗꯨ ꯌꯧꯔꯦ ꯍꯥꯏꯕ ꯇꯥꯛꯅꯕ ꯃꯈꯣꯏꯗ ꯃꯇꯦꯡ ꯄꯤꯅꯕ ꯄꯥꯡꯊꯣꯛꯄ ꯀꯟꯐꯔꯦꯟꯁꯅꯤ ꯍꯥꯏꯈꯤ꯫ ꯍꯧꯖꯤꯛꯃꯛꯀꯤ ꯑꯣꯏꯅ ꯃ꯭ꯌꯥꯟꯃꯥꯔ ꯃꯤꯖꯣ ꯑꯣꯔꯒꯅꯥꯏꯖꯦꯁꯟ (MMO) ꯑꯁꯤꯒꯤ ꯄ꯭ꯔꯁꯤꯗꯦꯟꯠ ꯆꯣꯁꯥꯡꯄꯨꯌꯥꯅ ꯑꯣꯏꯔꯤ꯫ ꯃꯍꯥꯛꯀ ꯂꯣꯏꯅꯅ ꯚꯥꯏꯁ ꯄ꯭ꯔꯁꯤꯗꯦꯟꯠ ꯑꯣꯏꯅ ꯌꯨꯅꯥꯏꯇꯦꯗ ꯁ꯭ꯇꯦꯠꯀꯤ ꯃꯦꯔꯤꯂꯦꯟꯗꯒꯤ ꯂꯥꯏꯕꯌꯥꯀꯦꯡꯒ꯭ꯌꯥ ꯂꯣꯋꯥꯗꯒꯤ ꯂꯥꯜꯇꯥꯜꯄꯨꯌꯥ ꯑꯃꯗꯤ ꯂꯥꯜꯔꯦꯝꯀꯨꯡꯒꯥꯃꯥꯔ, ꯁꯦꯀ꯭ꯔꯦꯇꯔꯤ ꯑꯣꯏꯅ ꯏꯟꯗꯤꯌꯥꯅꯥꯗꯒꯤ ꯔꯨꯠ ꯂꯥꯜꯔꯦꯝꯃꯦꯡꯒꯤ, ꯑꯦꯁꯤꯁꯇꯦꯟꯠ ꯁꯦꯀ꯭ꯔꯦꯇꯔꯤ ꯑꯣꯏꯅ ꯏꯗꯦꯟ ꯂꯥꯜꯐꯥꯛꯖ꯭ꯋꯥꯂꯤ, ꯇ꯭ꯔꯦꯖꯔꯔ ꯑꯣꯏꯅ ꯕ꯭ꯌꯥꯛ ꯂꯤꯌꯥꯅꯥ ꯅꯥꯝꯇꯦ ꯑꯃꯗꯤ ꯐꯥꯏꯅꯦꯜ ꯁꯦꯀ꯭ꯔꯦꯇꯔꯤꯗ ꯆꯥꯔꯂꯦꯁ ꯔꯨꯊꯥꯟꯖꯨꯋꯥꯅ ꯊꯧ ꯄꯨꯔꯤ ꯍꯥꯏꯔꯤ꯫ ꯃꯁꯤꯒꯤ ꯃꯊꯛꯇ ꯑꯣꯔꯒꯅꯥꯏꯖꯦꯁꯟ ꯑꯁꯤꯒꯤ ꯑꯦꯗꯚꯥꯏꯖꯔ ꯑꯣꯏꯅ ꯌꯨꯅꯥꯏꯇꯦꯗ ꯁ꯭ꯇꯦꯠꯇꯒꯤ ꯃꯤꯑꯣꯏ 8 ꯌꯥꯎꯔꯤ꯫